ꯍꯥꯏ ꯃꯌꯥꯝ, ꯍꯌꯦꯡꯁꯦ ꯏꯆꯦꯁꯤꯒꯤ ꯍꯌꯦꯡ ꯕꯥꯔꯗꯦꯅꯦ, ꯑꯗꯨꯒꯤ ꯑꯩꯅ ꯁꯔꯄ꯭ꯔꯥꯏꯁ ꯇꯧꯒꯦ ꯇꯧꯕꯅꯦꯕꯀꯣ꯫ ꯑꯩꯅ ꯐꯣꯇꯣ ꯐ꯭ꯔꯦꯝ ꯃꯣꯏ ꯐꯦꯃꯤꯂꯤꯒꯤ ꯑꯩꯅ ꯆꯥꯃꯟꯕꯅꯦ, ꯑꯗꯨꯒ ꯍꯅꯨꯕꯁꯤꯒ ꯂꯥꯎꯅꯕꯗ ꯑꯩ ꯂꯣꯏꯔꯦ꯫ ꯐꯣꯇꯣꯅꯦ ꯑꯩ ꯆꯥꯃꯝꯃꯤ ꯌꯦꯡꯉꯨ, ꯁꯣꯝ ꯁꯥꯏꯗꯇ ꯕ꯭ꯂꯦꯛ ꯉꯥꯛꯇ ꯇꯧꯗꯅ ꯈꯝꯕꯥ ꯑꯃ ꯏꯁꯥꯡ ꯁꯥꯡꯉꯦ ꯇꯧꯔꯝꯃꯤꯁꯦ꯫ ꯐꯣꯇꯣꯁꯦ ꯁꯦꯡꯅ ꯆꯥꯃꯝꯗ ꯂꯥꯎꯇꯪꯒꯤ ꯂꯥꯎꯅꯔꯦ, ꯑꯗꯨꯒ ꯃꯥꯒ ꯃꯥꯅ ꯀꯥꯟꯅꯗꯦ ꯍꯥꯏꯅ ꯑꯩꯁꯦ ꯁꯨꯝ ꯂꯧꯔꯦꯀꯣ꯫ ꯃꯥꯁꯦ ꯆꯟꯁꯟ ꯂꯣꯏꯔꯝꯃꯦꯕ꯫ ꯑꯗꯨꯒ ꯑꯩ ꯊꯪꯅꯩ ꯅꯨꯄꯤꯁꯤꯁꯨ ꯃꯥꯁꯨ ꯒꯤꯐ ꯄꯤꯅꯦ ꯍꯥꯏꯅ ꯃꯥꯗ ꯀꯣꯐꯤ ꯃꯒ ꯄꯤꯅꯦ ꯍꯥꯏꯅ ꯇꯧꯔꯝꯕꯀꯣ꯫ ꯑꯗꯨꯒ ꯑꯩꯗꯤ ꯑꯀꯣꯟꯕꯗ ꯅꯪꯒꯤꯁꯤ ꯑꯥꯏꯗꯤꯌꯥꯁꯤ ꯌꯥꯝ ꯑꯐꯕꯅꯤ, ꯃꯥꯁꯨ ꯁꯦꯝꯃꯒꯦ ꯍꯥꯏꯅ ꯃꯥꯁꯨ ꯑꯩꯉꯣꯟꯗ ꯐꯣꯇꯣ ꯂꯩꯕ꯭ꯔꯥ ꯍꯪꯉꯦ꯫ ꯏꯆꯦꯒ ꯇꯥꯗꯣꯒꯒꯤ, ꯑꯩꯅ ꯐꯦꯃꯤꯂꯤꯒꯤꯗꯤ ꯂꯩꯇꯦ, ꯏꯆꯦꯒ ꯇꯥꯗꯣꯒꯒꯤꯗꯤ ꯂꯩ ꯍꯥꯏꯗꯅ, ꯑꯩꯈꯣꯏꯅ ꯃꯃꯥꯡꯗ ꯚꯤꯃꯥ ꯁꯪꯀꯔ ꯀꯣꯏ ꯆꯠꯂꯨꯕꯗꯣ ꯑꯗꯨꯒꯤ ꯐꯣꯇꯣ ꯂꯩ ꯍꯥꯏꯅ ꯅꯨꯄꯤꯗꯨꯅ ꯃꯉꯣꯟꯗ ꯄꯤꯔꯛꯑꯣ, ꯃꯥꯁꯨ ꯆꯥꯝꯃꯒꯦ ꯍꯥꯏꯅ꯫ ꯑꯩꯒ ꯊꯪꯅꯔꯤꯕ ꯅꯨꯄꯤꯁꯤꯅꯤ꯫ ꯑꯗꯣ ꯃꯥꯁꯨ ꯃꯥꯒꯤ ꯐ꯭ꯔꯦꯝꯁꯤꯅ ꯑꯃꯨꯛ ꯐꯖꯕ ꯍꯥꯏꯇꯥꯔꯦ꯫ ꯑꯩꯈꯣꯏ ꯃꯄꯥꯟ ꯃꯄꯥꯟꯗꯒ ꯃꯣꯇꯤꯒ ꯍꯥꯞꯄꯦ꯫ ꯑꯩꯒꯤꯗꯨꯅ ꯄꯨꯔꯥ ꯋꯨꯗꯦꯟꯒꯤ ꯁꯤꯝꯄꯜ ꯑꯣꯏꯔꯦ꯫ ꯑꯗꯨꯒ ꯑꯩꯒꯤꯗꯤ ꯂꯣꯏꯔꯦ꯫ ꯑꯗꯨꯒ ꯃꯥꯒꯤꯁꯦ ꯃꯇꯝ ꯆꯪꯒꯅꯤ ꯍꯥꯏꯅ ꯊꯝꯃꯝꯃꯦ꯫ ꯑꯗꯨꯒ ꯀꯣꯟꯅ ꯂꯧ ꯂꯥꯛꯑꯒꯦ ꯍꯥꯏꯔꯝꯃꯒ ꯑꯩꯈꯣꯏꯁꯦ ꯌꯨꯝꯗ ꯑꯃꯨꯛ ꯍꯜꯂꯦ꯫ बांध के अंदर का होगा, बांध के अंदर का पूरा का पूरा एक स्क्रू से स्क्रू चाहिए, राइट? ये हो गया, ठीक है? क्या रे, क्या देख रहे थे? मार, चलो, अभी हम लोग को क्या करना है? बाबू कहाँ पे जा रहा है? ꯑꯩꯅ ꯄꯤꯅꯤꯡꯕ ꯃꯑꯣꯡꯗꯣ ꯑꯣꯏꯗ꯭ꯔꯦꯕ꯫ ꯄꯣꯠꯁꯦ ꯈꯤꯇꯪ ꯄꯤ, ꯑꯩꯅ ꯏꯅꯦꯝꯕꯣꯛ ꯏꯀꯨꯕꯣꯛꯀꯤ ꯃꯃꯥꯡꯗ ꯆꯥꯝꯈꯤ ꯑꯗꯨꯃꯥꯏꯅ ꯈꯔ ꯆꯥꯎꯅ ꯇꯧꯔꯒ ꯐꯖꯍꯟꯅꯤꯡꯕꯅꯦꯕ꯫ ꯑꯗꯣ ꯈꯤꯇꯪꯗꯤ ꯄꯦꯟꯗꯤ ꯄꯦꯟꯗ꯭ꯔꯦ꯫ ꯍꯅꯨꯕꯗꯨꯁꯨ ꯍꯥꯔꯠ ꯑꯦꯇꯦꯛ ꯑꯣꯏꯔꯦꯅꯦ꯫ ꯑꯩꯅ ꯑꯗꯨꯝ ꯍꯥꯏꯕꯗꯣ ꯃꯥꯁꯨ ꯅꯨꯡꯉꯥꯏꯇ꯭ꯔ ꯃꯥꯜꯂꯦꯕꯀꯣ꯫ ꯁꯦꯝꯗꯣꯛ ꯂꯣꯏꯔꯦ꯫ ꯑꯩꯅ ꯑꯅꯧꯕ ꯆꯤꯡꯊꯣꯛꯑ ꯄꯤꯌꯨ ꯍꯥꯏꯁꯨ ꯃꯥꯁꯨ ꯌꯥꯅꯤꯡꯗ꯭ꯔꯕ꯫ ꯑꯗꯨꯗꯤ ꯑꯗꯨꯝ ꯄꯨꯔ ꯂꯥꯛꯑꯦ꯫ ꯁꯥꯏꯠꯁꯦ ꯑꯩꯅ ꯑꯃꯨꯛ ꯑꯩꯒꯤ ꯀ꯭ꯔꯤꯌꯦꯇꯤꯞ ꯈꯔ ꯍꯥꯞꯆꯤꯜꯂꯒꯦꯅ꯫ ꯑꯗꯨꯒ ꯁꯤꯅ ꯍꯌꯦꯡꯁꯦ ꯑꯩꯅ ꯏꯆꯦ ꯁꯨꯝ ꯈꯤꯔ ꯄꯥꯝꯕꯗꯣꯀꯣ, ꯏꯆꯦꯒꯤꯗꯤ ꯏꯃꯣꯏꯅꯨ ꯏꯃꯥ ꯏꯕꯦꯝꯃꯁꯨ, ꯏꯕꯦꯟꯁꯨ ꯂꯩꯌꯦꯕ꯫ ꯑꯗꯨꯁꯨ ꯀꯠꯅꯕ ꯍꯥꯏꯅ ꯑꯩꯅ ꯁꯪꯒꯣꯝ ꯄꯨꯔꯛꯄꯅꯤ, ꯈꯤꯔ ꯍꯌꯦꯡ ꯍꯧꯔꯒ ꯄꯨꯔ ꯆꯠꯀꯦ ꯍꯥꯏꯅ ꯑꯌꯨꯛꯇ꯫ ꯑꯗꯨꯒ ꯁꯤꯅ ꯍꯌꯦꯡ ꯄꯨꯅꯕꯒꯤꯅꯤ꯫ ꯏꯆꯦ ꯍꯌꯦꯡꯁꯦ ꯑꯃꯨꯛ ꯑꯩꯅ ꯒꯥꯔꯤ ꯇꯣꯡ ꯀꯨꯝꯊꯣꯛ ꯀꯨꯝꯁꯤꯟ ꯇꯧꯗꯅꯕ ꯑꯩꯅ ꯁꯨꯝ ꯑꯉꯥꯡꯁꯤꯡ ꯆꯥꯅꯕꯒꯤ ꯄꯣꯠ ꯈꯔꯒ ꯂꯩꯔꯛꯄꯅꯤ꯫ ꯑꯗꯨꯒ ꯑꯩꯈꯣꯏ ꯄꯔꯨꯁꯤꯅ ꯌꯦꯡꯉꯨ, ꯉꯁꯥꯏꯗꯩ ꯑꯩꯅ ꯄꯣꯠ ꯄꯨꯊꯣꯛꯄ, ꯃꯥꯅ ꯇꯞ ꯇꯞ ꯍꯣꯟꯖꯟꯈꯤ, ꯑꯗꯨꯒ ꯑꯃꯅ ꯇꯤꯚꯤ ꯌꯦꯡꯉ ꯅꯨꯡꯉꯥꯏꯅꯒ ꯂꯩ, ꯌꯦꯡꯉꯨ, ꯈꯪ ꯄꯣꯟꯇꯦ ꯃꯥꯗꯤ꯫ ꯑꯗꯨꯒ ꯁꯤꯅ ꯃꯣꯏꯒꯤ ꯆꯥꯅꯕ ꯄꯣꯠꯅꯦ꯫ ꯑꯗꯨꯒ ꯑꯩꯈꯣꯏꯁꯦ ꯉꯁꯤ ꯊꯪꯅꯔꯤꯕ ꯅꯨꯄꯤꯁꯤꯅ ꯃꯣꯏ ꯃꯌꯨꯝꯗ ꯑꯌꯨꯛꯇ ꯆꯥꯛ ꯆꯥꯁꯦꯅ ꯍꯥꯏꯕꯀꯣ, ꯃꯥꯏꯁꯨ ꯅꯨꯄꯥ ꯂꯩꯇꯕ꯫ ꯑꯗꯨꯒ ꯃꯥꯏ ꯅꯨꯄꯥꯁꯦ ꯁꯟꯗꯥꯗ ꯂꯥꯛꯑꯅꯤ, ꯄꯨꯟ ꯆꯥꯃꯤꯟꯅꯔꯁꯦ ꯍꯥꯏꯅ ꯃꯣꯏ ꯃꯌꯨꯝꯗ ꯑꯃꯨꯛ ꯂꯥꯛꯑꯦ꯫ ꯇꯤꯜꯍꯧ ꯆꯅꯝ ꯈꯣꯛꯑꯦ, ꯆꯤꯛꯀꯟ ꯃꯥꯁꯨ ꯊꯣꯡꯉꯦ, ꯆꯤꯛꯀꯟ ꯆꯥꯃꯤꯟꯅꯁꯦ ꯍꯥꯏꯅꯀꯣ, ꯃꯣꯏꯁꯨ ꯆꯥꯗ ꯀꯨꯏꯔꯦ ꯍꯥꯏꯅ ꯄꯨꯟꯅ ꯍꯥꯏꯅ꯫ ꯑꯗꯨꯒ ꯆꯥ ꯑꯃꯨꯛ ꯂꯣꯜꯂꯛꯑꯦ꯫ ꯑꯩꯅ ꯍꯤꯟꯖꯥꯡ ꯁꯦꯝꯃꯝꯕꯅꯤ, ꯑꯃ ꯉꯧꯅꯦꯅ ꯍꯥꯏ, ꯃꯥ ꯃꯊꯦꯜ ꯀꯩꯀꯩꯅꯣ ꯌꯥꯝ ꯇꯧꯗꯣꯔꯦꯅ꯫ ꯑꯗꯨꯒ ꯁꯤ ꯁꯦꯝꯃꯝꯃꯤꯅꯤ, ꯆꯥ ꯊꯛ ꯊꯛꯅ ꯁꯤ ꯁꯦꯝꯃꯝꯃꯦ꯫ ꯑꯗꯨꯒ ꯍꯧꯖꯤꯛꯁꯦ ꯄꯨꯡ ꯑꯃꯨꯛ ꯊꯦꯡꯉꯛꯇꯅꯀꯣ, ꯃꯥ ꯄꯨꯡ 9ꯗ ꯂꯧ ꯂꯥꯛꯑꯣ ꯍꯥꯏꯕꯅꯦꯕ, ꯑꯩꯅ ꯄꯨꯡ 8ꯗ ꯆꯠꯂꯒ ꯃꯥꯒꯤꯗꯨꯃ ꯑꯃꯨꯛ ꯂꯧꯕꯤꯔꯨꯔꯦ꯫ ꯑꯩꯈꯣꯏꯒꯤ ꯂꯝꯕꯤꯁꯦ ꯃꯝꯕꯅꯤꯅ ꯀꯤꯗꯅꯀꯣ, ꯑꯩꯅ ꯈꯔ ꯉꯟꯅ ꯆꯠꯂ ꯂꯧꯔꯨꯕꯅꯤ ꯏꯆꯦꯒꯤꯁꯦ, ꯃꯥꯒꯤꯁꯦ ꯑꯃꯨꯛꯅꯦ, ꯃꯥꯒꯤꯁꯤꯅ ꯃꯄꯥꯟꯁꯤꯗꯒ ꯐ꯭ꯔꯦꯝꯁꯦ ꯐꯖꯔꯦ ꯌꯦꯡꯉꯨ꯫ ꯐꯖꯔꯦ ꯏꯆꯦ꯫ ꯑꯗꯨꯒ ꯁꯦ ꯃꯣꯏꯒꯤ ꯑꯁꯤꯅ ꯐꯦꯃꯤꯂꯤ ꯑꯣꯏꯗꯔꯦ꯫ ꯑꯩꯅ ꯏꯆꯦ ꯈꯪꯍꯟꯅꯤꯡꯉꯦꯕꯀꯣ, ꯑꯩ ꯈꯪꯍꯟꯅꯤꯡꯗꯕ ꯍꯥꯏꯇꯥꯔꯦ, ꯁꯔꯄ꯭ꯔꯥꯏꯁ ꯇꯧꯅꯤꯡꯕ꯫ ꯑꯩꯒꯤꯗꯨꯅ ꯏꯆꯦꯒꯤꯗꯤ ꯇ꯭ꯔꯦꯗꯤꯁꯅꯦꯜ ꯗ꯭ꯔꯦꯁꯇ ꯐꯖ ꯐꯖꯕ ꯂꯩꯕꯅꯤ, ꯐꯅꯦꯛ ꯐꯤꯗꯨꯞꯇꯒ, ꯑꯗꯨꯗꯣ ꯆꯥꯝꯅꯤꯡꯕ꯫ ꯑꯗꯣ ꯑꯩꯅ ꯍꯥꯏꯔꯨꯔꯒꯗꯤ ꯏꯆꯦꯅ ꯇꯧꯔꯛꯀꯅꯨ ꯍꯥꯏꯅ ꯍꯥꯏꯔꯛꯀꯅꯦꯕ꯫ ꯑꯗꯨꯅ ꯑꯩꯅ ꯑꯗꯨꯝ ꯁꯦ ꯑꯣꯏꯅ ꯁꯨꯝ ꯏꯆꯦꯗꯒꯤ ꯂꯧꯊꯣꯛꯑꯒ, ꯂꯧꯔꯒ ꯑꯩꯅ ꯑꯩꯒꯤꯗꯨꯗꯤ ꯁꯦꯝꯈꯤꯕꯅꯦ꯫ ꯑꯗꯨꯒ ꯑꯩꯒꯤ ꯃꯦꯛ ꯑꯣꯚꯔ ꯇꯧꯅꯕ ꯁꯤ ꯒ꯭ꯂꯤꯇꯔꯁꯦ ꯈꯔ ꯂꯩꯔꯛꯄꯅꯤ꯫ ꯑꯇꯩꯁꯨ ꯂꯩꯔꯝꯗꯦ, ꯒ꯭ꯔꯤꯟ ꯀꯂꯔꯒ ꯒꯣꯜꯗꯟ ꯀꯂꯔꯒ꯫ ꯒ꯭ꯂꯤꯇꯔꯁꯤꯅ ꯍꯣꯔꯦꯟ ꯑꯩꯅ "ꯍꯦꯄꯤ ꯕꯥꯔꯗꯦ ꯏꯆꯦꯕꯨ" ꯏꯁꯤꯔꯥ ꯀꯩꯅꯣꯝꯃ ꯇꯧꯅ ꯑꯩꯅ ꯏꯒꯦ ꯇꯧꯕꯀꯣ꯫ ꯑꯗꯣ ꯍꯣꯔꯦꯟ ꯌꯦꯡꯃꯤꯟꯅꯔꯁꯤ꯫ ꯑꯃꯨꯛ ꯃꯣꯏ ꯃꯌꯨꯝꯗ ꯑꯃꯨꯛ ꯂꯥꯛꯑꯦ, ꯑꯩꯒꯤ ꯃꯥꯏ ꯄꯣꯠꯁꯦ ꯄꯤꯕ ꯑꯃꯨꯛꯀꯣ꯫ ꯑꯗꯨꯒ ꯃꯥ ꯆꯤꯛꯀꯟꯒ ꯊꯣꯡ ꯉꯧꯔꯝꯃꯦ, ꯀꯥꯡꯉꯧꯁꯨ ꯂꯣꯏꯔꯝꯃꯦ, ꯃꯥ ꯉꯧꯔꯝꯃꯦ ꯕꯤꯟꯁꯀ ꯒꯥꯖꯔꯒ꯫ ꯃꯥ ꯃꯊꯟ ꯇꯧꯔꯦ, ꯑꯩꯉꯣꯟꯗꯒ ꯆꯪꯍꯜꯂꯛꯑꯟꯗꯦ, ꯃꯥ ꯊꯣꯡꯉꯛꯀꯦ ꯍꯥꯏꯅ꯫ ꯏꯐ ꯐꯅ ꯍꯧꯖꯤꯛꯁꯦ ꯂꯩꯔꯝꯃ ꯉꯥꯏꯍꯥꯛ ꯂꯩꯔ ꯅꯥꯗꯣꯏꯅꯤꯀꯣ꯫ ꯑꯩꯁꯦ ꯚꯣꯏꯁ ꯑꯣꯚꯔ ꯇꯧꯕꯅꯤ, ꯋꯥ ꯃꯣꯏ ꯃꯌꯨꯝꯗ ꯂꯩꯕꯁꯦ ꯉꯥꯡꯗꯕꯀꯣ꯫ ꯃꯥꯁꯨ ꯌꯥꯏꯗ, ꯑꯗꯣ ꯃꯥꯏ ꯅꯨꯄꯥꯁꯨ ꯍꯜꯂꯛꯑꯦꯅ ꯃꯤꯊꯥꯏ ꯄꯨꯔꯛꯑꯦꯅ ꯃꯤꯊꯥꯏ ꯆꯥꯎ ꯍꯥꯏꯅ ꯑꯩꯉꯣꯟꯗ ꯑꯃꯃꯝ ꯄꯤꯁꯜꯂꯦ꯫ ꯑꯊꯨꯝꯕꯒ ꯌꯥꯝꯗꯤ ꯆꯥꯅꯤꯡꯗ꯭ꯔꯦ꯫ ꯉꯧ ꯂꯣꯏꯔꯦ꯫ ꯁꯨꯃꯥꯏꯅ ꯆꯤꯛꯀꯟꯁꯦ ꯃꯥ ꯃꯍꯤ ꯍꯥꯞꯄꯔꯣꯏꯁꯤ, ꯁꯨꯃꯥꯏꯅ ꯍꯥꯎ ꯆꯥꯁꯤ ꯅꯠꯇ꯭ꯔꯣ ꯍꯥꯏꯅ ꯑꯃ ꯏꯔꯣꯟꯕ ꯑꯃ ꯇꯧꯔꯒ, ꯏꯔꯣꯟꯕꯗꯤ ꯑꯩꯅ ꯇꯧꯔꯦ꯫ ꯑꯗꯨꯒ ꯂꯣꯏꯔꯦ꯫ ꯑꯩꯈꯣꯏꯁꯦ ꯊꯦꯡꯗꯤ ꯊꯦꯡꯖꯤꯜꯂꯦ, ꯄꯨꯡ ꯍꯧꯖꯤꯛꯁꯦ 9:30ꯃꯨꯛ ꯇꯥꯔꯕ ꯀꯩꯅꯣ꯫ ꯆꯥꯛ ꯂꯣꯏꯔꯦ꯫ ꯃꯥꯁꯤ ꯏꯪꯁꯤꯜꯂꯛꯇꯅꯀꯣ, ꯏꯐ ꯐꯅ ꯂꯩꯔꯝꯃꯒ ꯏꯪꯉꯦ ꯍꯥꯏꯗꯅ ꯐꯨꯔꯤꯠ ꯑꯃꯨꯛ ꯂꯤꯠꯁꯟꯈ꯭ꯔꯦ꯫ मम्मी। चिकन कैसा बना? अच्छा। मम्मी, ꯀꯩꯅꯣ? ऐसा वाला है। ꯕꯥꯕꯨ, ꯍꯥꯎꯕ꯭ꯔꯥ? ऐसा वाला है। ꯍꯥꯎꯕ꯭ꯔꯣ? ꯍꯥꯎꯋꯦ꯫ ꯁꯣꯅꯨ, ꯍꯥꯎꯕ꯭ꯔꯣ? सुबोध कैसे? मम्मी, ऐसा वाला है। मम्मी, ऐसा वाला है। नहीं। एक ही है बस। एक ही है बस। ये ले लो थोड़ा। ꯑꯉꯥꯡꯁꯤꯡꯁꯨ ꯍꯥꯎꯋꯦ ꯍꯥꯏꯌꯦ, ꯑꯩꯒꯤꯅ ꯁꯦ ꯑꯩꯁꯨ ꯆꯥꯅꯕ ꯇꯧꯔꯒꯦ꯫ ꯑꯗꯨꯒ ꯆꯥ ꯂꯣꯏꯔꯒ ꯃꯌꯥꯝ, ꯅꯨꯄꯤꯗꯨꯗꯤ ꯆꯥꯗ꯭ꯔꯦ, ꯑꯗꯨꯝ ꯃꯥꯁꯦ ꯃꯁꯥ ꯅꯤꯛꯂꯛꯇꯅꯀꯣ, ꯑꯩꯈꯣꯏꯒꯤ ꯑꯔꯨꯝ ꯍꯧꯔꯛꯇꯅ꯫ ꯑꯗꯣ ꯃꯥ ꯑꯃꯨꯛ ꯉꯥꯏꯍꯥꯛ ꯌꯦꯡꯃꯤꯟꯅꯔꯒ ꯄꯨꯡ 10 ꯇꯥꯁꯜꯂꯛꯇꯣꯔꯦ, ꯑꯗꯨꯒ ꯑꯩꯈꯣꯏꯁꯦ ꯍꯜꯂꯛꯑꯦ꯫ ꯍꯧꯖꯤꯛ ꯑꯩꯁꯨ ꯊꯕꯛꯇꯤ ꯂꯩꯇꯕꯅꯤꯅ ꯀꯣꯟ ꯐꯦꯡꯅꯤꯡꯉꯥꯏ ꯃꯣꯏ ꯁꯣꯝꯗ ꯂꯣꯏ ꯂꯣꯏꯁꯤꯜꯂ ꯂꯥꯛꯑꯦ꯫ ꯍꯧꯖꯤꯛ ꯏꯆꯦꯒꯤ ꯐꯣꯇꯣꯁꯦ ꯃꯦꯛ ꯑꯣꯚꯔ ꯇꯧꯒꯦ ꯇꯧꯋꯦ, ꯑꯩꯅ ꯑꯃꯨꯛ ꯀ꯭ꯔꯦꯗꯤꯠ ꯑꯩꯒꯤ ꯍꯥꯞꯀꯦ ꯇꯧꯕ꯫ ꯁꯣꯅꯨꯁꯤꯅ ꯄꯥꯏꯔꯝꯃ ꯄꯨꯔꯛꯇꯣꯏ ꯃꯥꯏꯒ ꯄꯨꯔꯛꯇꯦ ꯌꯦꯡꯉꯨꯅꯦ꯫ ꯑꯩꯈꯣꯏ ꯁꯣꯅꯨꯁꯤꯗꯤꯕ ꯉꯥꯡꯅꯕ ꯋꯥꯈ꯭ꯔꯖꯥꯠꯅꯤ꯫ ꯑꯗꯣ ꯐꯃꯨꯡ ꯉꯥꯏꯍꯥꯛ ꯇꯨꯝꯗ꯭ꯔꯤ ꯃꯃꯥꯡꯁꯦ ꯐꯃꯨꯡꯁꯦ ꯃꯄꯥꯟꯁꯦ ꯀꯔꯤ ꯏꯁꯤꯅꯣ ꯍꯥꯏꯅ ꯈꯟꯕꯅꯤ, ꯍꯦꯄꯤ ꯕꯔꯊꯗꯦ ꯏꯆꯦ ꯏꯒꯦ ꯇꯧꯕꯁꯨꯀꯣ, ꯆꯜꯂꯔꯣꯏꯕ꯫ ꯑꯗꯨꯅ ꯃꯅꯤꯡꯗꯗꯤ ꯁꯨꯃꯥꯏꯅ ꯕ꯭ꯂꯦꯛ ꯁꯦꯂꯣ ꯇꯦꯞꯅꯒꯁꯨ ꯅꯞꯄꯩ ꯇꯞ ꯇꯞꯅ ꯂꯧꯊꯣꯛꯄ ꯑꯩꯅ꯫ ꯑꯩꯈꯣꯏ ꯄꯔꯨꯁꯨ ꯍꯩꯄꯥ ꯀꯟꯅ ꯁꯥꯕꯤꯔꯤ ꯇꯧꯔꯤꯕ꯫ ꯑꯗꯨꯒ ꯍꯧꯖꯤꯛꯁꯦ ꯁꯤ ꯁꯦꯝꯃꯝꯒꯦ꯫ ꯑꯩꯅ ꯈꯟꯕꯅ ꯑꯃ, ꯇꯧꯊꯣꯔꯛꯄꯅ ꯑꯃ, ꯑꯩꯈꯣꯏꯒꯤ ꯏꯃꯣꯟꯁꯦ ꯏꯆꯥ ꯆꯥꯗ꯭ꯔꯦ, ꯏꯅꯨꯡ ꯅꯨꯡꯉꯥꯏꯇꯕ ꯍꯥꯏꯇꯥꯔꯦ꯫ ꯑꯗꯨꯒ ꯁꯤꯒꯤ ꯐꯣꯇꯣꯁꯦ ꯁꯤꯗ ꯂꯩꯔꯦ꯫ ꯑꯩꯁꯦ ꯑꯃꯨꯛ ꯁꯥꯏꯠꯁꯤꯗ, ꯁꯤꯕꯨ ꯁꯨꯃꯥꯏꯅꯕꯨ ꯐꯣꯇꯣꯁꯦ ꯆꯥꯝꯕ꯭ꯔꯥ? ꯍꯅꯨꯕꯗꯣ ꯉꯥꯡꯉꯒꯗꯤ ꯅꯨꯡꯉꯥꯏꯔꯣꯏꯕꯀꯣ꯫ ꯑꯍꯟꯅꯤꯅ ꯑꯩꯁꯨ ꯃꯉꯣꯟꯗ ꯃꯥꯟꯅꯗ꯭ꯔꯕ, ꯁꯨꯃꯥꯏꯅ ꯑꯪꯀꯜ ꯌꯥꯝ ꯐꯖꯗ꯭ꯔꯦꯗꯤ ꯍꯥꯏꯔꯒ ꯃꯥꯁꯨ ꯅꯨꯡꯉꯥꯏꯇ꯭ꯔꯕ ꯀꯩꯅꯣ ꯈꯪꯗꯦ꯫ ꯑꯩꯈꯣꯏ ꯄꯔꯨꯅ ꯌꯦꯡꯉꯨ, ꯃꯥꯁꯨ ꯁꯨꯝ ꯌꯥꯎꯔꯤ꯫ ꯑꯗꯨꯒ ꯑꯩꯅ ꯑꯂꯣꯏꯕ ꯑꯀꯣꯟꯕꯗ ꯃꯨꯟꯅ ꯈꯟꯊꯔꯒꯀꯣ, ꯏꯆꯦ ꯍꯣꯏꯒꯤ ꯁꯥꯒꯩꯁꯦ ꯅꯥꯎꯔꯦꯝꯅꯤ, ꯅꯥꯎꯔꯦꯝ ꯐꯦꯃꯤꯂꯤ ꯍꯥꯏꯕꯅ ꯐꯖꯔꯅꯤ ꯍꯥꯏꯅ ꯑꯩꯅ ꯑꯍꯥꯟꯕꯗ ꯁꯣꯝ ꯄꯦꯄꯔꯗ ꯏꯊꯣꯛꯄꯅꯤ꯫ ꯁꯣꯝꯗꯗꯤꯀꯣ ꯍꯣꯔꯦꯟ ꯏꯁꯟꯈ꯭ꯔ ꯆꯥꯟꯅꯔꯔꯣꯏ ꯍꯥꯏꯅ ꯁꯣꯝꯗ ꯏꯊꯣꯛꯑꯦ, ꯑꯗꯨꯒ ꯁꯣꯝꯗ ꯁꯥꯞ ꯃꯥꯔꯤꯕꯅꯤ ꯇꯧꯕꯅꯦꯕꯀꯣ꯫ ꯑꯗꯨꯒ ꯁꯣꯝꯗ ꯏꯔꯦ, ꯑꯗꯨꯒ ꯁꯣꯝ ꯄꯔꯨꯗꯤ ꯁꯣꯝꯗ ꯍꯣꯠꯅꯔꯤ, ꯁꯣꯅꯨ ꯅꯥꯈꯣꯛꯈ꯭ꯔꯦ ꯌꯦꯡꯉꯨ꯫ ꯑꯗꯨꯒ ꯑꯩꯁꯦ ꯐꯦꯕꯤꯀꯣꯜ ꯇꯩꯔꯒ, ꯑꯗꯨꯒ ꯒ꯭ꯂꯤꯇꯔꯁꯦ, ꯒ꯭ꯂꯤꯇꯔꯗꯨꯅ ꯑꯩꯈꯣꯏꯒꯤ ꯀꯩꯅꯣꯗꯨꯅ ꯊꯥꯗꯔꯒ ꯁꯦꯝꯒꯦ ꯇꯧꯕꯅꯦꯕꯀꯣ꯫ ꯑꯗꯨꯕꯨ ꯌꯦꯡꯉꯨꯁꯦ, ꯒ꯭ꯂꯤꯇꯔꯁꯤꯅ ꯍꯥꯞꯄꯒ ꯑꯩꯅ ꯁꯥꯡꯅꯗꯤꯀꯣ ꯒꯣꯜꯗꯟ ꯀꯂꯔꯒ ꯒ꯭ꯔꯤꯟ ꯀꯂꯔꯁꯤꯒꯗꯤ ꯇꯧꯔꯦ, ꯑꯗꯨꯒ ꯐꯖꯗ꯭ꯔꯦꯕꯀꯣ, ꯌꯦꯡꯕꯗ ꯌꯥꯝ ꯐꯖꯗ꯭ꯔꯕ꯫ ꯑꯗꯨꯒ ꯁꯣꯝ ꯁꯥꯏꯠꯇ ꯅꯥꯎꯔꯦꯝ ꯐꯦꯃꯤꯂꯤꯁꯤꯁꯨ ꯑꯩꯅ ꯐꯦꯕꯤꯀꯣꯜ ꯍꯥꯞꯄ ꯍꯥꯞꯄꯒ, ꯑꯗꯨꯒ ꯒ꯭ꯂꯤꯇꯔꯁꯤꯅ ꯆꯤꯔꯤꯛ ꯆꯤꯔꯤꯛ ꯂꯪꯅꯕ ꯐꯖꯅꯕ ꯇꯧꯕꯁꯦ, ꯀꯂꯔꯁꯦ ꯏꯐꯠ ꯐꯖꯗ꯭ꯔꯦꯕ꯫ ꯑꯀꯣꯟꯕꯗ ꯑꯩꯈꯣꯏ ꯁꯣꯅꯨꯒꯤ ꯒ꯭ꯂꯤꯇꯔ ꯄꯦꯟ ꯂꯩꯔꯝꯃꯦ꯫ ꯄꯦꯟꯁꯤꯅ ꯑꯣꯏꯅ ꯑꯗꯨꯝ ꯏꯔꯦ꯫ ꯐꯖꯕꯗꯤ ꯋꯥꯠꯂꯦ, ꯑꯩꯒꯤ ꯈꯟꯖꯕꯗꯣ ꯌꯥꯝ ꯑꯣꯏꯗ꯭ꯔꯦ꯫ ꯑꯩ ꯅꯨꯡꯗꯥꯡꯒ ꯑꯣꯏꯁꯜꯂꯛꯄꯅꯤꯅ ꯑꯩꯁꯦ ꯑꯩꯒꯤ ꯀꯣꯛꯁꯤꯗ ꯀ꯭ꯔꯤꯌꯦꯇꯤꯞ ꯑꯩꯒꯤ ꯃꯑꯣꯡ ꯃꯑꯣꯡ ꯐꯖꯒꯗꯕ ꯃꯑꯣꯡꯁꯦ ꯑꯝꯇ ꯊꯣꯛꯂꯛꯇ꯭ꯔꯦ꯫ ꯑꯀꯣꯟꯕꯗ ꯂꯥꯁꯇ ꯒ꯭ꯂꯤꯇꯔ ꯄꯦꯟꯁꯤꯅ ꯒꯣꯜꯗꯟ ꯀꯂꯔꯒꯤꯅꯦ, ꯑꯗꯨꯝ ꯁꯤꯅ ꯁꯤꯝꯄꯜ ꯅꯥꯎꯔꯦꯝ ꯐꯦꯃꯤꯂꯤ ꯍꯥꯏꯅ ꯏꯔꯦ꯫ ꯑꯗꯨꯒ ꯍꯥꯞꯆꯤꯜꯂꯦ ꯑꯃꯨꯛ ꯄꯦꯛ ꯀꯣꯕꯔꯒꯁꯦ ꯍꯥꯞꯆꯤꯟ ꯈꯣꯠꯆꯤꯟ ꯇꯧꯔꯦ ꯁꯨꯃꯥꯏꯅ, ꯐ꯭ꯔꯦꯝꯁꯦ ꯍꯥꯞꯆꯤꯜꯂꯕ꯫ ꯅꯨꯡꯁꯤꯗ ꯑꯩ ꯑꯇꯣꯝꯕꯤꯁꯦ꯫ ꯂꯣꯏꯔꯦ꯫ ꯑꯩꯒꯤ ꯀ꯭ꯔꯤꯌꯦꯇꯤꯞ ꯍꯥꯏꯕꯁꯦ ꯎꯠꯄ ꯉꯝꯃꯦ꯫ ꯑꯗꯣ ꯁꯨꯃꯥꯏꯅ ꯑꯃꯨꯛ ꯁꯦꯂꯣ ꯇꯦꯞꯁꯤꯁꯨ ꯌꯦꯡꯉꯣ, ꯄꯔꯨꯅ ꯁꯥꯟꯅꯔꯝꯕꯗꯤ ꯑꯃꯨꯛ ꯍꯦꯟꯅ ꯔꯐ ꯑꯣꯏꯈ꯭ꯔꯦ, ꯐꯖꯗ꯭ꯔꯦ ꯌꯥꯝꯅ꯫ ꯁꯨꯃꯥꯏꯅ ꯁ꯭ꯇꯦꯟꯗꯤ ꯌꯨꯡꯕꯗꯤ ꯌꯥꯔꯦ꯫ ꯃꯣꯏ ꯑꯅꯤꯁꯨ ꯇꯨꯝꯊꯈ꯭ꯔꯦ꯫ ꯃꯣꯏ ꯁꯨꯃꯥꯏꯅ ꯁ꯭ꯇꯦꯟ ꯑꯣꯏꯅꯕꯁꯨ ꯄꯤꯔꯦ, ꯑꯗꯨ ꯃꯅꯤꯡꯗ ꯁꯨꯝ ꯀꯩꯅꯣꯗ ꯌꯨꯡꯉꯒꯁꯨ ꯌꯥꯔꯅꯤ꯫ ꯌꯦꯡꯉꯨ, ꯁꯤꯁꯦ ꯐꯦꯕꯤꯀꯣꯜꯁꯦ ꯊꯣꯛꯂꯛꯏꯁꯦ ꯑꯃꯨꯛ ꯍꯥꯞꯆꯤꯟꯈꯤꯕꯗꯅꯦ ꯌꯥꯝ ꯐꯖꯗ꯭ꯔꯦꯕꯀꯣ ꯐꯦꯕꯤꯀꯣꯜꯗꯨꯅ꯫ ꯑꯗꯨꯅ ꯑꯀꯣꯟꯕꯗ ꯀꯩꯅꯣꯁꯤꯅ, ꯒ꯭ꯂꯤꯇꯔ ꯄꯦꯟꯁꯤꯅ ꯐꯔꯅꯤ ꯍꯥꯏꯅ ꯀꯣꯂꯝꯗ ꯏꯔꯦ꯫ ꯐꯖ ꯐꯖꯗ ꯑꯗꯨꯝ ꯇꯨꯝꯈ꯭ꯔꯦ ꯃꯈꯣꯏ ꯄꯔꯨꯁꯨ꯫ ꯄꯔꯨꯒ ꯁꯣꯅꯨꯒ ꯇꯨꯝꯊꯈ꯭ꯔꯦ꯫ ꯊꯦꯡꯖꯜꯂꯦꯕꯀꯣ, ꯑꯁꯤꯗ ꯇꯧꯕꯗ ꯍꯥꯏꯕꯀꯣ, ꯏꯕꯗꯀꯣ ꯑꯩꯈꯣꯏꯒꯤ ꯂꯦꯇꯔꯁꯦ ꯏꯕꯗ ꯁꯣꯏꯈꯤꯅꯤ ꯍꯥꯏꯅ ꯀꯤꯕꯗꯣ, ꯑꯩꯅ ꯐꯖꯔꯔꯣꯏꯗ꯭ꯔꯥ ꯍꯥꯏꯅ ꯁꯣꯝꯗ ꯑꯃꯨꯛ ꯄꯦꯄꯔꯗ ꯏꯊꯣꯛꯑꯒ ꯇꯧꯕꯅꯤꯅ ꯃꯇꯝꯗꯤ ꯈꯔ ꯆꯪꯈꯔꯦ꯫ ꯑꯩꯁꯦ ꯑꯃꯨꯛ ꯂꯥꯡꯕꯗꯅꯦ ꯀꯩꯅꯣꯒꯁꯨ ꯄꯣꯔꯛꯇ꯭ꯔꯦ, ꯒꯤꯐ ꯄꯦꯄꯔꯒꯁꯨ, ꯔꯦꯄꯔꯒꯁꯨ ꯄꯣꯔꯛꯇ꯭ꯔꯦ꯫ ꯁꯨꯝ ꯁꯨꯃꯥꯏꯅ ꯄꯤꯗꯣꯔꯦ꯫ ꯍꯅꯨꯕꯗꯣ ꯉꯥꯡꯅꯕ ꯁꯥꯎꯅꯤꯡꯕ ꯀꯩꯀꯩ ꯄꯨꯡ 11:30 ꯇꯥꯏ ꯌꯦꯡꯉꯨꯅꯦ꯫ ꯃꯇꯝꯁꯦ ꯊꯦꯡꯖꯤꯟꯈꯔꯦ꯫ ꯑꯗꯨꯒ ꯂꯣꯏꯔꯦ꯫ ꯑꯩꯁꯦ ꯒꯤꯐ ꯄꯦꯄꯔꯒ ꯄꯣꯔꯛꯇ꯭ꯔꯃꯤꯅ ꯑꯗꯨꯝ ꯁꯨꯃꯥꯏꯅ ꯄꯤꯕ ꯍꯥꯏꯗꯨꯅꯤ꯫ ꯒꯨꯗ ꯃꯣꯔꯅꯤꯡ ꯃꯌꯥꯝ꯫ ꯑꯃꯨꯛꯁꯦ ꯅꯨꯡꯗꯥꯡꯗꯤ ꯇꯨꯝꯈ꯭ꯔꯦ, ꯑꯗꯨꯒ ꯅꯣꯡꯉꯥꯜꯂ ꯍꯧꯒꯠꯂꯦ꯫ ꯑꯩꯁꯦ ꯊꯕꯛꯀ ꯂꯣꯏ ꯂꯣꯏꯁꯤꯜꯂꯒ ꯑꯩꯅ ꯏꯆꯦꯒꯤ ꯈꯦꯔ ꯁꯦꯝꯒꯦ ꯇꯧꯕꯅꯦ꯫ ꯑꯁꯤꯁꯦ ꯈꯦꯔꯁꯦ ꯏꯆꯦꯒꯤꯗꯤ ꯏꯕꯦꯟ ꯏꯃꯣꯏꯅꯨꯁꯨ ꯂꯩꯕꯅꯤꯅ ꯑꯩꯅ ꯀꯠꯅꯤꯡꯕ ꯍꯥꯏꯇꯥꯔꯦ ꯌꯥꯝꯅꯀꯣ꯫ ꯑꯗ ꯏꯆꯦꯁꯨ ꯌꯥꯝ ꯄꯤꯖꯅꯤꯡꯕ ꯄꯥꯝꯕꯅꯤꯅ ꯑꯗ ꯁꯦ ꯆꯥꯛꯍꯧꯁꯦ ꯑꯩꯅ ꯇꯦꯡꯀꯣꯠꯇ ꯈꯤꯇꯪ ꯂꯧꯔꯦ꯫ ꯑꯗꯣ ꯁꯦꯡꯅ ꯆꯥꯝꯊꯣꯛꯑꯦ꯫ ꯑꯗꯨꯒ ꯃꯃꯥꯡꯗꯁꯨ ꯑꯩꯅ ꯈꯦꯔ ꯍꯧꯕꯒꯤ ꯚꯤꯗꯤꯑꯣꯗꯤ ꯍꯥꯞꯈ꯭ꯔꯕꯅꯤ, ꯏꯅꯥꯎ ꯑꯃꯅ ꯅꯍꯥꯟꯁꯨ ꯍꯥꯏꯔꯛꯑꯦ꯫ ꯑꯗꯨꯅ ꯑꯩꯅ ꯈꯦꯔꯁꯦ ꯍꯧꯕꯒꯤ ꯚꯤꯗꯤꯑꯣꯁꯤꯁꯨ ꯃꯇꯦꯛ ꯑꯃ ꯍꯥꯞꯆꯔꯛꯑꯒꯦ꯫ ꯁꯦꯡꯅ ꯆꯥꯝꯊꯣꯛꯑꯦ ꯆꯥꯛꯍꯧꯁꯦ꯫ ꯑꯗꯨꯒ ꯈ꯭ꯋꯥꯏꯗꯒꯤ ꯂꯥꯏꯕꯅꯤꯀꯣ ꯑꯩꯅ ꯃꯑꯣꯡꯁꯦ꯫ ꯑꯩꯈꯣꯏ ꯈꯦꯔꯁꯦ ꯍꯧꯒꯗꯕ ꯇꯥꯔꯗꯤ ꯇꯤꯡꯕ ꯈꯣꯠꯄꯒꯗꯣ ꯇꯧꯗꯕꯤꯗ ꯑꯗꯨꯝ ꯀꯨꯀꯔꯗ ꯁꯦꯠ ꯂꯥꯎ ꯀꯥꯝꯊꯣꯛꯑꯕꯅꯦꯕ꯫ ꯏꯁꯤꯡ ꯑꯁꯥꯕꯅ ꯇꯤꯡꯕ ꯈꯣꯠꯄꯒ ꯂꯩꯇ꯭ꯔꯦ꯫ ꯑꯗꯨꯝ ꯁꯦꯡꯅ ꯆꯥꯝꯊꯣꯛꯑꯒ ꯑꯩꯅ ꯀꯨꯀꯔꯗ ꯁꯤꯇꯤ ꯑꯃꯈꯛ ꯀꯥꯝꯃꯒ ꯊꯥꯡꯊꯒꯦ ꯇꯧꯕꯅꯤ꯫ ꯑꯗꯨꯒ ꯁꯨꯃꯥꯏꯅ ꯀꯥꯝꯅꯕ ꯊꯥꯡꯒꯠꯈ꯭ꯔꯦ꯫ ꯑꯗꯨꯒ ꯁꯤꯗ ꯁꯪꯒꯣꯝ ꯂꯩꯔꯦ, ꯑꯃꯨꯜ ꯇꯥꯖꯥꯁꯦ ꯉꯔꯥꯡ ꯂꯩꯔꯛꯄꯗꯨꯅꯤ꯫ ꯍꯥꯐ ꯂꯤꯇꯔꯅꯦꯕꯀꯣ꯫ ꯑꯩ ꯌꯥꯝꯅꯗꯤ ꯍꯧꯔꯔꯣꯏ, ꯍꯣꯔꯦꯟꯗꯤ ꯁꯨꯝ ꯌꯥꯝꯊꯣꯛꯀꯅꯤ꯫ ꯈꯦꯆꯤ ꯀꯩꯅꯣꯗꯨꯅꯅꯦ, ꯀꯨꯀꯔꯗ ꯁꯪꯒꯣꯝ ꯂꯣꯜꯂꯦ, ꯑꯗꯨꯒ ꯀꯨꯀꯔꯁꯨ ꯀꯥꯝꯃꯛꯑꯦ꯫ ꯁꯧꯔꯦ ꯐꯖꯅ ꯁꯪꯒꯣꯝꯁꯦ꯫ ꯑꯩꯅ ꯊꯨꯕꯒꯤ ꯃꯑꯣꯡꯇꯅꯤ ꯁꯪꯒꯣꯝꯁꯤꯁꯨ ꯂꯣꯟꯊꯣꯛꯑꯕꯀꯣ꯫ ꯑꯏꯪꯕꯗꯣ ꯑꯣꯏꯔꯁꯨ ꯀꯨꯀꯔꯗ ꯍꯩꯖꯤꯟꯕꯁꯨ ꯌꯥꯕꯅꯦꯕ꯫ ꯑꯗꯣ ꯂꯣꯟꯊꯣꯛꯑꯕ ꯑꯩꯅ ꯁꯥꯔꯗꯤ ꯌꯥꯡꯅꯕ ꯍꯥꯏꯅ꯫ ꯑꯗꯣ ꯀꯥꯖꯨꯒ ꯀꯤꯁꯃꯤꯁꯀ ꯏꯂꯥꯏꯆꯤꯒ ꯈꯔ ꯍꯥꯞꯄꯕꯅꯤ꯫ ꯌꯨꯕꯤꯁꯨ ꯀꯥꯎꯅ ꯄꯨꯔꯛꯇ꯭ꯔꯦ ꯉꯔꯥꯡꯁꯦ, ꯁꯨꯝ ꯐꯣꯇꯣꯗꯨꯒꯤ ꯄꯦꯟꯗꯕꯗꯨꯅꯅꯦ꯫ ꯑꯗꯣ ꯀꯨꯀꯔꯁꯤꯁꯨ ꯑꯃꯨꯛ ꯀꯥꯝꯃꯒ ꯑꯩꯁꯦ ꯊꯥꯡꯊꯔꯦ꯫ ꯑꯗꯨꯒ ꯑꯁꯦ ꯁꯨꯃꯥꯏꯅ ꯂꯩꯔꯦ꯫ ꯁꯦꯡꯁꯦ ꯊꯨꯗꯣꯔꯕꯅꯦꯕ꯫ ꯑꯗꯣ ꯁꯪꯒꯣꯝꯁꯦ ꯍꯩꯖꯤꯜꯂꯦ꯫ ꯑꯗꯣ ꯒ꯭ꯌꯥꯁꯇ ꯑꯗꯨꯝ ꯊꯥꯡꯒꯠꯈ꯭ꯔꯒꯦ꯫ ꯑꯍꯩꯕ ꯅꯨꯡꯉꯥꯏꯅꯕ ꯑꯩꯅ ꯃꯈꯥ ꯊꯥꯡꯊꯕꯅꯦ꯫ ꯑꯗꯨꯒ ꯁꯧꯍꯜꯂꯒꯦ꯫ ꯁꯤꯃꯨꯛ ꯐꯖꯅ ꯃꯩꯁꯦ ꯌꯥꯝ ꯀꯜꯍꯟꯗꯕꯤꯗ ꯁꯧꯍꯜꯂꯒꯦ꯫ ꯊꯨꯅꯕꯒꯤ ꯃꯑꯣꯡꯇꯅꯦ ꯑꯩꯅ ꯇꯧꯔꯤꯁꯦ꯫ ꯌꯥꯝꯅ ꯑꯗꯨꯝ ꯇꯦꯁꯇꯤ ꯆꯞ ꯃꯥꯟꯅꯗꯣꯏꯅꯤꯀꯣ ꯃꯌꯥꯝ꯫ ꯁꯪꯒꯣꯝꯗꯇ ꯂꯣꯟꯒꯗꯕꯗꯣ ꯑꯩꯅ ꯁꯨꯝ ꯇꯤꯡꯕ ꯈꯣꯠꯄ ꯇꯧꯗꯕꯒꯤ ꯇꯧꯕꯅꯦꯕ꯫ ꯑꯗꯨꯒ ꯑꯩ ꯀꯥꯖꯨꯒ ꯑꯗꯨꯒ ꯀꯩꯅꯣꯒꯗꯤ ꯍꯥꯞꯆꯜꯂꯦ, ꯏꯂꯥꯏꯆꯤꯒ꯫ ꯀꯥꯖꯨꯒ ꯏꯂꯥꯏꯆꯤꯒ ꯍꯥꯞꯆꯤꯜꯂꯒ ꯑꯩꯁꯦ ꯉꯥꯏꯍꯥꯛ ꯁꯧꯍꯜꯂꯒꯦ꯫ ꯑꯗꯨꯒ ꯀꯤꯁꯃꯤꯁꯇꯤ ꯍꯥꯞꯇ꯭ꯔꯤꯀꯣ, ꯀꯤꯁꯃꯤꯁꯁꯦ ꯍꯧꯖꯤꯛꯇꯤ ꯍꯥꯞꯈ꯭ꯔꯗꯤ ꯕꯣꯔ ꯕꯣꯔ ꯌꯥꯝ ꯂꯥꯎꯊꯕꯅꯦ, ꯍꯣꯔꯦꯟ ꯊꯥꯡꯊꯔꯝꯗꯥꯏꯗ ꯍꯥꯞꯀꯦ꯫ ꯐꯖꯅ ꯀꯩꯅꯣ ꯇꯧꯔꯦ ꯍꯥꯏꯗꯣ, ꯃꯨꯟꯗꯤ ꯃꯨꯜꯂꯕꯅꯤ ꯆꯦꯡꯒꯁꯦ꯫ ꯉꯥꯏꯍꯥꯛ ꯑꯗꯨꯝ ꯑꯩꯅ ꯁꯪꯒꯣꯝꯁꯤꯒ ꯐꯖꯅ ꯁꯧꯍꯟꯕꯅꯦꯕꯀꯣ꯫ ꯐꯖꯅꯗꯤ ꯁꯧꯔꯦ ꯑꯩꯒꯤ ꯁꯪꯒꯣꯝꯁꯦ꯫ ꯇꯦꯁꯇꯤ ꯆꯞ ꯃꯥꯟꯅꯕꯅꯤ ꯃꯌꯥꯝ꯫ ꯑꯁꯦ ꯏꯕꯦꯟ ꯏꯃꯣꯏꯅꯨ ꯈꯟꯅ ꯑꯩꯅ ꯀꯠꯈꯤ, ꯑꯩꯒꯤ ꯃꯟꯗꯤꯔꯗꯒꯗꯤ ꯀꯠꯂꯝꯗ꯭ꯔꯦꯕꯀꯣ꯫ ꯑꯗꯨꯒ ꯑꯩꯅ ꯏꯕꯦꯟ ꯏꯃꯣꯏꯅꯨꯒꯤ ꯀꯠꯅꯕ ꯍꯥꯏꯅ ꯇꯧꯕ ꯅꯠꯇ꯭ꯔꯣ, ꯆꯤꯅꯤꯒꯁꯦ ꯌꯥꯝ ꯆꯞ ꯃꯥꯟꯅꯅ ꯌꯥꯝ ꯍꯥꯎꯔꯝꯃꯦ ꯑꯁꯦꯡꯕꯒꯤ꯫ ꯑꯗꯨꯒ ꯁꯥꯏꯠꯇꯅ ꯑꯩꯅ ꯆꯥ ꯂꯣꯟꯕꯅꯤ꯫ ꯁꯦ ꯑꯩꯒꯤ ꯂꯥꯏꯗ ꯀꯠꯇꯣꯏꯅꯤꯅ ꯑꯃꯥꯡ ꯑꯁꯦꯡꯗꯤ ꯇꯧꯗ꯭ꯔꯤꯑꯕꯀꯣ ꯃꯌꯥꯝ꯫ ꯀꯔꯤꯒꯨꯝꯕ ꯆꯥꯗꯕꯤꯗ ꯑꯩ ꯍꯥꯟꯅ ꯇꯧꯕꯅꯦ꯫ ꯑꯗꯨꯅ ꯆꯥꯁꯦ ꯁꯥꯏꯠꯇ ꯂꯣꯟꯕꯅꯤ꯫ ꯁꯣꯝꯗ ꯈꯤꯔꯁꯨ ꯂꯣꯏꯔꯛꯇꯣꯔꯕꯅꯤꯅꯅꯦ, ꯆꯥꯛꯁꯨ ꯂꯥꯝꯖꯜꯂꯛꯑꯕ꯫ ꯑꯗꯨꯒ ꯆꯤꯅꯤꯁꯦ ꯈꯔ ꯍꯥꯞꯄꯒꯦ꯫ ꯇꯥꯗꯣꯁꯨ ꯁꯨꯒꯔ ꯂꯩ, ꯑꯗꯨꯅ ꯆꯤꯅꯤꯁꯦ ꯌꯥꯝꯗꯤ ꯍꯥꯞꯄꯔꯣꯏ, ꯈꯔ ꯂꯤꯛꯍꯜꯂꯦ꯫ ꯑꯗꯨꯕꯨ ꯆꯞ ꯆꯥꯅ ꯂꯩꯔꯝꯃꯦ ꯃꯌꯥꯝ꯫ ꯏꯁꯣꯔꯗ ꯀꯠꯀꯗꯕ ꯑꯣꯏꯗꯤꯅꯦ, ꯈꯤꯔ ꯈꯪꯗꯦ, ꯑꯗꯩ ꯍꯤꯟꯖꯥꯡ ꯀꯔꯤ ꯀꯔꯤ ꯊꯣꯡꯕ ꯃꯊꯦꯜ ꯃꯔꯥꯡꯁꯤꯡꯁꯦ ꯁꯣꯏꯗꯦ ꯑꯝꯇ꯫ ꯑꯗꯣ ꯆꯞꯅ ꯆꯥꯅꯒꯗꯤ ꯂꯩꯔꯝꯃꯦ ꯁꯪꯒꯣꯝ ꯆꯤꯅꯤꯁꯤꯁꯨꯅꯦ꯫ ꯑꯗꯨ ꯂꯣꯏꯗꯤ ꯂꯣꯏꯁꯤꯜꯂꯦ ꯑꯩꯒꯤꯁꯦ꯫ ꯏꯂꯥꯏꯆꯤꯁꯨ ꯍꯥꯞꯈ꯭ꯔꯦ, ꯃꯅꯝ ꯅꯨꯡꯁꯤꯕꯅ ꯂꯣꯏꯔꯦ ꯁꯪꯒꯣꯝ ꯀꯩꯅꯣ ꯃꯅꯝ꯫ ꯑꯗꯣ ꯐꯖꯅ ꯇꯞ ꯇꯞꯅꯗꯤ ꯁꯧꯔꯛꯏ꯫ ꯑꯗꯨꯒ ꯍꯧꯖꯤꯛꯁꯦ ꯐꯖꯅ ꯃꯨꯊꯠꯄ ꯃꯇꯝ ꯌꯥꯔꯅꯦꯕ꯫ ꯑꯗꯨꯝ ꯀꯤꯁꯃꯤꯁ ꯍꯥꯞꯆꯤꯜꯂꯦ꯫ ꯆꯤꯅꯤ ꯑꯍꯥꯟꯕꯗ ꯍꯥꯞꯈ꯭ꯔꯒ ꯑꯩꯅ ꯀꯤꯁꯃꯤꯁꯁꯦ ꯈꯔ ꯍꯥꯞꯄꯦ꯫ ꯑꯗꯨꯒ ꯉꯥꯏꯍꯥꯛꯇꯪꯒ ꯑꯃꯨꯛ ꯃꯈꯨꯝ ꯈꯨꯝꯖꯤꯜꯂꯒ ꯑꯩꯁꯦ ꯃꯩꯁꯦ ꯇꯞꯍꯜꯂꯒꯀꯣ ꯁꯨꯝ ꯁꯧꯍꯟꯕꯅꯤ, ꯄꯤꯇꯤ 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 ꯂꯥꯎꯅ꯫ ꯑꯗꯨꯒ ꯁꯨꯝ ꯁꯧꯔꯛꯑꯦ, ꯅꯪꯁꯜꯂꯛꯑꯦ ꯃꯍꯤꯁꯦ꯫ ꯍꯣꯔꯦꯟꯗꯤ ꯑꯃꯨꯛ ꯏꯪꯊꯈ꯭ꯔꯗꯤ ꯑꯃꯨꯛ ꯐꯛ ꯐꯛ ꯂꯥꯎꯔꯦ꯫ ꯃꯍꯤ ꯌꯥꯝꯅ ꯐꯛꯆꯟꯈꯤꯕꯗꯨꯁꯨ ꯈꯤꯔꯗ ꯑꯩꯗꯤ ꯆꯥꯅꯤꯡꯗꯦꯕꯀꯣ꯫ ꯈꯤꯇꯪ ꯃꯍꯤ ꯅꯥꯏꯕꯁꯤꯅ ꯐꯩ꯫ ꯅꯥꯏꯕꯗꯤ ꯅꯥꯏꯔꯣꯏꯗ, ꯍꯣꯔꯦꯟ ꯏꯪꯊꯈ꯭ꯔꯗꯤ ꯑꯗꯨꯝ ꯆꯞ ꯆꯥꯈꯤꯗꯣꯏꯅꯦꯕ꯫ ꯑꯗꯣ ꯉꯥꯏꯍꯥꯛ ꯈꯨꯝꯖꯤꯜꯂ ꯊꯝꯃꯒꯦ꯫ ꯂꯣꯏꯔꯦ ꯈꯤꯔꯁꯦ꯫ ꯑꯗꯨꯒ ꯍꯧꯖꯤꯛ ꯑꯩ ꯆꯥ ꯊꯛꯎꯔꯒꯦ꯫ ꯆꯥ ꯊꯛꯄ ꯂꯣꯏꯔꯒ ꯃꯌꯥꯝ ꯑꯩꯒꯤꯁꯦ ꯈꯤꯔꯁꯦ ꯌꯦꯡꯉꯨꯁꯦ꯫ ꯆꯤꯡꯈꯥ ꯑꯃꯨꯛ ꯇꯤꯡꯊꯣꯔꯛꯑꯒ ꯌꯦꯡꯕꯅꯦꯕꯀꯣ꯫ ꯈꯤꯇꯪꯗꯤ ꯃꯍꯤ ꯀꯩꯅꯣ ꯂꯩꯔꯤ꯫ ꯁꯤ ꯌꯥꯗꯤ ꯌꯥꯔꯦ꯫ ꯍꯣꯏ, ꯉꯥꯏꯍꯥꯛꯇꯪ ꯃꯩꯈꯨ ꯀꯥꯔꯦꯕ, ꯏꯪꯊꯈꯤꯕꯗ ꯆꯞ ꯆꯥꯗꯧꯔꯕꯅꯦ꯫ ꯑꯗꯨꯒ ꯑꯩꯁꯦ ꯄꯔꯨ ꯁꯣꯅꯣꯁꯨ ꯏꯔꯨꯊꯣꯛꯅ ꯂꯣꯏꯁꯤꯟꯅ ꯂꯣꯏꯔꯦ꯫ ꯍꯧꯖꯤꯛ ꯉꯁꯤꯁꯦ PTMꯁꯨ ꯂꯩꯕ ꯁ꯭ꯀꯨꯜꯒꯤ꯫ ꯑꯗꯣ ꯏꯆꯦꯗꯤ ꯆꯠꯂꯨꯔ ꯍꯜꯂꯛꯑ ꯃꯥꯜꯂꯦ꯫ ꯑꯩꯁꯦ ꯂꯣꯏ ꯌꯣꯝꯁꯜꯂꯒ ꯊꯣꯡ ꯄꯥꯟꯁꯜꯂꯝꯃꯦ꯫ ꯑꯗꯨꯒ ꯁꯨꯃꯥꯏꯅ ꯊꯣꯛꯂꯦ꯫ ꯑꯩ ꯈꯤꯔꯁꯦ ꯑꯃꯨꯛ ꯕꯦꯒ ꯑꯃꯗ ꯍꯥꯞꯆꯜꯂꯦ, ꯀꯨꯀꯔ ꯑꯣꯏꯅ ꯄꯨꯔꯥ ꯄꯨꯔꯕ꯫ ꯑꯗꯨꯒ ꯀꯨꯀꯔ ꯑꯃꯗ ꯄꯨꯔꯦ, ꯁꯣꯝꯗꯅ ꯑꯆꯥꯄꯣꯠ ꯄꯨꯔꯦ꯫ ꯑꯩ ꯊꯪꯅꯩ ꯅꯨꯄꯤꯁꯤꯅ ꯆꯠꯆꯔꯅꯤ ꯍꯥꯏꯅ ꯇꯧꯔ ꯑꯔꯨꯝ ꯍꯧꯔꯕꯅꯤꯅ ꯃꯥ ꯍꯣꯁꯄꯤꯇꯥꯜꯗ ꯆꯠꯈꯔꯦ꯫ ꯃꯥ ꯀꯣꯟꯅꯪꯗ ꯏꯪꯅ ꯄꯤꯔꯒꯦ, ꯅꯪ ꯆꯠꯊꯣꯛꯎꯔꯣ ꯍꯥꯏꯅ꯫ ꯑꯩꯁꯦ ꯂꯣꯏꯁꯤꯜꯂꯒ ꯊꯣꯛꯂꯦ꯫ ꯑꯩꯒꯤ ꯐꯤꯒꯁꯦ ꯁꯣꯔꯣ ꯁꯣꯔꯣ ꯂꯥꯡꯅꯒ ꯆꯤꯡꯉꯝꯃꯦ꯫ ꯐꯖꯅꯒ ꯏꯜꯂꯛꯇ꯭ꯔꯦ, ꯄ꯭ꯔꯞ ꯄ꯭ꯔꯞ ꯇꯧꯔꯤꯅꯦ ꯍꯥꯏꯅ ꯇꯧꯕꯗꯀꯣ꯫ ꯑꯗꯨꯒ ꯁꯤꯗ ꯑꯅꯤ ꯑꯃ ꯂꯩꯔꯦ, ꯕꯣꯁ ꯑꯅꯤ꯫ ꯌꯥꯝꯅ ꯂꯥꯞꯄꯗꯤ ꯅꯠꯇꯦꯗꯀꯣ, ꯑꯩꯈꯣꯏꯒꯤ ꯁꯤ ꯃꯅꯨꯡ ꯆꯪꯉꯛꯄꯁꯦ ꯑꯗꯨꯅ ꯈꯤꯇꯪ ꯂꯥꯞꯄ ꯃꯥꯜꯂꯦ꯫ ꯑꯗꯨꯒ ꯃꯌꯥꯝ, ꯍꯧꯖꯤꯛꯁꯦ ꯁꯟꯙꯥ ꯇꯥꯔꯦ꯫ ꯏꯆꯦ ꯍꯣꯏꯗ ꯆꯥꯕꯒ ꯊꯛꯄꯒ ꯇꯧꯔꯦ꯫ ꯏꯆꯦ ꯌꯥꯝ ꯍꯔꯥꯎ ꯍꯧꯔꯦ ꯑꯩꯒꯤ ꯐꯣꯇꯣ ꯐ꯭ꯔꯦꯝꯗꯣ ꯎꯔꯒ꯫ ꯑꯗꯨꯒ ꯏꯆꯦꯅꯀꯣ ꯅꯨꯡꯉꯥꯏꯇꯅ ꯑꯩꯈꯣꯏ ꯊꯪꯅꯩ ꯅꯨꯄꯤꯁꯦ ꯀꯦꯛ ꯊꯤꯟ ꯂꯥꯛꯄꯀꯣ, ꯆꯥꯅꯕ ꯊꯛꯅꯕ ꯈꯔ ꯑꯗꯨꯝ ꯊꯤꯟꯕꯤꯔꯛꯄ꯫ ꯑꯗꯣ ꯑꯩꯅ ꯆꯥ ꯂꯣꯜꯂꯅꯦ ꯑꯩꯈꯣꯏ ꯌꯨꯝꯗ ꯏꯆꯦꯁꯦ ꯑꯩ ꯊꯤꯜꯂꯛꯄ ꯑꯣꯏꯅ ꯅꯨꯄꯤꯁꯤꯒꯤꯁꯨ ꯁꯨꯝ ꯃꯥꯒꯤꯁꯨ ꯈꯔ ꯂꯥꯛꯀꯅꯤ ꯍꯥꯏꯅ ꯇꯧꯖꯔ ꯃꯥꯒꯤꯁꯨ ꯁꯨꯝ ꯑꯆꯥꯄꯣꯠ ꯌꯥꯎꯕꯗꯣ ꯄꯤꯔꯛꯄ, ꯊꯤꯟꯕꯤꯕ ꯂꯥꯛꯄꯅꯦ꯫ ꯑꯗꯣ ꯑꯩꯅ ꯆꯥ ꯊꯛꯁꯦ ꯍꯥꯏꯅ ꯆꯉꯥꯡ ꯂꯣꯜꯂꯦ꯫ ꯁꯤꯗ ꯂꯩꯔꯦ ꯑꯉꯥꯡ ꯄꯥꯔꯇꯤ꯫